ꯀꯃꯥꯏꯅ ꯇꯧꯒꯦ ꯚꯥꯏ ꯖꯔꯅꯤ ꯋꯥꯁꯦ ꯑꯗꯨꯝ ꯑꯋꯥ ꯅꯨꯡꯉꯥꯏ ꯑꯗꯨꯝ ꯃꯌꯥꯝ ꯊꯦꯡꯅꯔꯦ ꯍꯥꯏꯇꯥꯔꯦ ꯑꯣ ꯑꯗꯨꯒ ꯅꯨꯄꯤ ꯑꯃ ꯊꯦꯡꯅꯔꯦꯕꯀꯣ ꯇ꯭ꯔꯦꯟ ꯃꯅꯨꯡꯗ ꯑꯁ ꯑꯩ ꯌꯥꯝ ꯌꯦꯡꯅꯤꯡꯗ ꯃꯥꯏ ꯃꯆꯥꯗꯨ ꯂꯩꯔꯕꯅꯦ ꯍꯥꯏꯕ ꯑꯗꯨꯝ ꯆꯥꯎꯔꯕꯅꯦ ꯍꯥꯏꯕ ꯃꯆꯥꯗꯣ ꯃꯈꯥ ꯇꯥꯔꯣ ꯑꯗꯨ ꯅꯨꯄꯥꯗꯨ ꯇꯧꯔ ꯆꯀꯠ ꯆꯀꯠ ꯑꯁ ꯑꯩ ꯍꯥꯏꯅꯤꯡꯗꯦ ꯆꯤꯟꯁꯤꯅ ꯚꯥꯏ ꯍꯧꯖꯤꯛ ꯂꯣꯏꯔꯦ ꯄꯨꯔꯥ ꯂꯣꯏꯔꯦ ꯌꯦꯡꯉꯣ ꯚꯥꯏ ꯅꯦꯄꯣꯂꯤꯌꯥꯟ ꯍꯥꯏꯔꯝꯕ ꯑꯐꯕ ꯏꯃꯥ ꯑꯃꯇꯪ ꯄꯤꯌꯨ ꯄ꯭ꯔꯤꯊꯤꯕꯤ ꯖꯣꯏ ꯇꯧꯒꯦ ꯍꯥꯏꯕꯗꯣ ꯑꯗꯨ ꯆꯨꯝꯕ꯭ꯔꯅ ꯈꯜꯂꯤꯕ ꯑꯩꯗꯤ ꯑꯗꯨ ꯌꯦꯡꯉꯨ ꯚꯥꯏ ꯃꯃꯥꯡꯒꯤ ꯑꯍꯜ ꯂꯃꯟꯁꯤꯡꯅ ꯇꯧꯅꯔꯝꯕꯁꯤꯡꯁꯦ ꯌꯦꯡꯉꯨ ꯑꯩ ꯋꯥꯔꯤ ꯂꯣꯏꯒꯦ ꯌꯦꯡꯉꯨ ꯊꯥꯏꯅꯒꯤ ꯑꯍꯜꯁꯤꯡꯁꯤ ꯇꯨꯝꯕꯗ ꯁꯦꯠꯂꯨꯕ ꯐꯤꯔꯣꯟꯁꯤꯡꯁꯦ ꯃꯥꯡꯉꯤ ꯍꯥꯏꯅ ꯂꯧꯅꯔꯝꯃꯤ ꯑꯗꯨꯅ ꯇꯨꯝ ꯍꯧꯒꯠꯂꯛꯄ ꯐꯤ ꯑꯁꯦ ꯍꯣꯡꯗꯣꯛꯅꯔꯝꯃꯤ ꯏꯕꯦꯝꯃ ꯐꯅꯦꯛꯀꯥꯗꯣ ꯍꯣꯡꯇꯣꯛꯑ ꯆꯥꯛꯈꯨꯝꯗ ꯆꯪꯉꯨꯀꯣ ꯏꯔꯨ ꯂꯨꯖꯕ ꯆꯠꯄꯗ ꯐꯤ ꯑꯁꯦꯡꯕ ꯄꯨꯅꯔꯝꯗꯦ ꯏꯃꯥ ꯐꯅꯦꯛ ꯑꯝꯇ ꯄꯨꯊꯣꯛꯄꯤꯔꯛꯎꯕ ꯊꯥꯏꯅ ꯑꯍꯟꯁꯤꯡꯁꯦ ꯅꯨꯡꯁꯤꯗꯦꯗꯣ ꯚꯥꯏ ꯚꯥꯏ ꯑꯁꯤ ꯍꯟꯗꯣꯡꯁꯤꯡꯗꯣ ꯌꯦꯡꯁꯤꯜꯂꯣ 이름은 일공밖에 없고요. 셋에 있니? ꯑꯁꯦꯡꯕ ꯚꯥꯏ ꯍꯧꯖꯤꯛ ꯅꯨꯄꯤꯗꯨꯅ ꯄ꯭ꯔꯃꯥꯟꯅꯤ ꯂꯣꯏꯔꯕꯅꯦ ꯍꯧꯖꯤꯛ ꯃꯇꯝꯁꯦ ꯍꯦ ꯀꯔꯤꯕ ꯅꯕꯥꯅꯤꯒꯤꯗꯣ ꯅꯕꯥꯅꯤꯒꯤꯗꯣ ꯑꯩ ꯉꯁꯥꯏꯅ ꯇꯥꯒꯦ ꯑꯃꯨꯛ ꯇꯥꯕꯅꯤ ꯅꯕꯥꯅꯤ ꯌꯥꯝ ꯈꯪꯕ꯭ꯔꯕ ꯂꯩꯔꯝ ꯈꯪꯒꯅꯤ